ꯍꯥꯏꯔꯛꯈꯤꯅꯤ ꯀꯣ꯫ ꯑꯩꯈꯣꯏ ꯁꯔꯀꯥꯔꯁꯦ ꯌꯥꯝ ꯊꯨꯅ ꯁꯦꯝꯖꯤꯜꯂꯀꯥꯟꯗ ꯗꯟꯗꯁꯦ ꯑꯗꯨꯁꯨ ꯑꯃꯨꯛ ꯀꯩ ꯍꯥꯏꯔꯛꯈꯤꯅꯤ? ꯑꯩꯈꯣꯏ ꯈꯔ ꯊꯨꯅ ꯉꯟꯅ ꯁꯦꯝꯅꯤꯡꯉꯝꯕꯅꯤ ꯁꯔꯀꯥꯔꯁꯦ, ꯑꯗꯨꯕꯨ ꯌꯥꯏꯗ ꯇꯧꯕꯅꯤ ꯀꯥꯏ ꯍꯥꯏꯔꯒ ꯑꯃꯨꯛ ꯄꯨꯡ ꯁꯦꯝꯖꯤꯜꯂꯀꯥꯟꯗ ꯑꯃꯨꯛ ꯀꯩꯗꯧꯔꯦ? ꯍꯦꯔꯣꯒꯨꯝꯕꯁꯨ ꯃꯌꯥꯝ ꯌꯥꯎꯔꯛꯄ ꯌꯥꯔꯤ ꯗꯥꯁꯨꯀꯣ꯫ ꯑꯗꯨꯅ ꯂꯥꯛꯀꯗꯧꯕ ꯁꯤꯟ ꯗ꯭ꯔꯃꯥ ꯑꯃ ꯐꯖꯅ ꯁꯥꯟꯅꯕꯤꯔꯕꯅꯤꯅ ꯑꯗꯨꯒꯤ ꯗ꯭ꯔꯃꯥꯗꯨꯒꯤ ꯆꯠꯊꯔꯛꯄ ꯀꯟꯁꯤꯀ꯭ꯋꯦꯟꯁ ꯃꯌꯥꯝꯗꯨꯒꯤ ꯄꯔꯥ ꯑꯃꯗꯤ ꯑꯩꯈꯣꯏ ꯍꯣꯔꯦꯟꯗꯤ ꯍꯦꯔꯣ ꯊꯣꯛꯂꯛꯑꯅꯤ, ꯍꯣꯔꯦꯟꯗꯤ ꯕꯦꯠ ꯊꯣꯛꯂꯛꯀꯅꯤ, ꯍꯣꯔꯦꯟꯗꯤ ꯍꯦꯔꯣꯏꯟ ꯊꯣꯛꯂꯛꯀꯅꯤ, ꯍꯣꯔꯦꯟꯗꯤ ꯃꯄꯥ ꯊꯣꯛꯂꯛꯀꯅꯤ, ꯃꯃꯥ ꯊꯣꯛꯂꯛꯀꯅꯤ ꯀꯥꯏꯁꯤꯗ ꯍꯧꯖꯤꯛ ꯊꯣꯛꯇ꯭ꯔꯤꯉꯩꯗꯒꯤ ꯍꯥꯟꯅ ꯎꯕꯒꯤ ꯁꯤꯟ ꯑꯃ ꯂꯩꯕꯗꯣ, ꯑꯗꯨꯒꯤ ꯇꯥꯏꯞꯇ ꯑꯩꯈꯣꯏꯅ ꯎꯅꯔꯦ꯫ ꯑꯗꯨꯅ ꯌꯦꯡꯕ ꯇꯥꯔꯦ, ꯄ꯭ꯔꯖꯥꯁꯤꯡꯁꯤ ꯀꯌꯥꯝ ꯀꯨꯏꯅ ꯉꯧꯔ ꯊꯝꯈꯤꯗꯣꯏꯅꯣ ꯍꯥꯏꯕꯁꯤ ꯍꯧꯖꯤꯛꯁꯤ ꯀꯣꯏꯁꯟ ꯑꯃꯅꯤ꯫ ꯑꯗꯨꯅ ꯊꯣꯏꯅ ꯉꯥꯡꯅꯤꯡꯉꯥꯏ ꯑꯣꯏꯗꯦ꯫ ꯑꯗꯨꯕꯨ ꯐꯦꯕ꯭ꯔꯨꯋꯥꯔꯤꯒꯤ ꯇꯥꯔꯤꯛ 13ꯒꯤ ꯃꯃꯥꯡꯗꯗꯤ, ꯐꯦꯕ꯭ꯔꯨꯋꯥꯔꯤꯒꯤ ꯇꯥꯔꯤꯛ 13ꯒꯤ ꯃꯃꯥꯡꯗ ꯀꯔꯤ ꯑꯣꯏꯔꯛꯄ ꯌꯥꯕꯗꯨꯅ ꯑꯩꯈꯣꯏ ꯌꯦꯡꯃꯤꯟꯅ ꯇꯥꯔꯦ ꯗꯥꯁꯨꯀꯣ꯫ ꯑꯗꯨꯒ ꯐꯦꯕ꯭ꯔꯨꯋꯥꯔꯤꯒꯤ ꯇꯥꯔꯤꯛ 13 ꯍꯦꯟꯈꯤ ꯇꯥꯔꯒꯗꯤ PRꯁꯤ ꯗꯥꯁꯨ ꯑꯩꯈꯣꯏꯅ ꯁꯨꯝ ꯌꯦꯡꯖꯕ ꯃꯇꯝꯗ, PRꯁꯤ ꯃꯅꯤꯄꯨꯔꯗ ꯊꯝꯈꯤꯕ PRꯁꯤ ꯑꯩꯈꯣꯏꯅ ꯌꯦꯡꯖꯕ ꯃꯇꯝꯗ ꯗꯥꯁꯨ ꯑꯩꯈꯣꯏ 10ꯔꯛ ꯀꯣ, ꯑꯩꯈꯣꯏ 10ꯔꯛ 1967ꯗꯒꯤ ꯍꯧꯅ ꯖꯅꯋꯥꯔꯤ ꯇꯥꯔꯤꯛ 12, 1967ꯗꯒꯤ ꯊꯝꯃꯛꯈꯤꯕ PRꯁꯤꯅ ꯑꯩꯈꯣꯏ 10ꯔꯛ ꯂꯩꯈ꯭ꯔꯦ꯫ ꯍꯟꯗꯛꯀꯤꯁꯤꯅ 11 ꯁꯨꯕ PRꯅꯤꯀꯣ꯫ ꯑꯦꯁ ꯄꯔ ꯔꯦꯀꯣꯔꯗꯀꯤ ꯃꯇꯨꯡ ꯏꯟꯅ ꯍꯥꯏꯖꯕꯅꯤ, ꯁꯕꯖꯦꯛ ꯇꯨ ꯀꯔꯦꯛꯁꯟ꯫ ꯁꯤꯒꯤ ꯃꯅꯨꯡꯗ ꯑꯩꯈꯣꯏ ꯌꯥꯝ ꯁꯥꯡꯅ ꯊꯝꯈꯤꯕ PRꯁꯤ ꯑꯩꯈꯣꯏ 17 ꯑꯣꯛꯇꯣꯕꯔ 1969ꯗꯒꯤꯅ 27 ꯃꯥꯔꯆ 1972, ꯆꯍꯤ 2ꯒ ꯊꯥ ꯑꯩꯈꯣꯏ ꯅꯨꯃꯤꯠ 157 ꯊꯝꯕ ꯑꯃ ꯌꯥꯎꯔꯦ꯫ ꯑꯗꯨꯒ ꯆꯍꯤ 1 ꯊꯝꯕ ꯑꯃ ꯌꯥꯎꯔꯦ꯫ ꯑꯇꯩꯗꯤ ꯊꯥ 4 ꯊꯝꯕ, ꯊꯥ 1ꯈꯛ ꯊꯝꯕ, ꯊꯥ 2 ꯊꯝꯕ, ꯊꯥ 3 ꯈꯔ ꯍꯦꯟꯅ ꯊꯝꯕ, ꯊꯥ 2 ꯈꯔ ꯍꯦꯟꯅ ꯊꯝꯕ, ꯁꯥꯡꯅ ꯊꯥ 9 ꯊꯝꯕ ꯑꯃ ꯌꯥꯎꯔꯤꯀꯣ꯫ ꯁꯤꯒꯨꯝꯕ ꯈꯛꯁꯤ ꯅꯠꯇꯅ ꯑꯇꯩꯗꯗꯤ ꯆꯍꯤ 1 ꯊꯝꯕ, ꯆꯍꯤ 1 ꯊꯝꯕ, then ꯆꯍꯤ 2 ꯊꯝꯕ, ꯆꯍꯤ 1 ꯊꯝꯕ, ꯁꯤ ꯅꯠꯇꯅ ꯑꯇꯩ ꯃꯇꯝꯗ ꯊꯝꯈꯤꯕ, ꯑꯩꯈꯣꯏꯒꯤ PR ꯊꯝꯈꯤꯕ ꯅꯨꯃꯤꯠ 10ꯅꯤ ꯊꯝꯈꯤꯕ, ꯆꯍꯤ ꯇꯥꯝ 10ꯔꯛ ꯊꯝꯈꯤꯕ, ꯇꯥꯝ 10ꯁꯤ ꯃꯅꯨꯡꯗ ꯑꯩꯈꯣꯏ ꯊꯥ 4ꯗꯒꯤ ꯍꯦꯟꯅ ꯁꯥꯡꯕ, ꯑꯗꯒꯤ ꯊꯥ 1ꯗꯒꯤ ꯍꯦꯟꯅ ꯁꯥꯡꯕ, ꯊꯥ 2ꯗꯒꯤ, ꯊꯥ 3ꯗꯒꯤ ꯁꯥꯡꯕ, ꯊꯥ 2ꯗꯒꯤ ꯁꯥꯡꯕ, ꯑꯗꯨ ꯀꯩꯁꯨ ꯌꯥꯝ ꯁꯥꯡꯅ ꯂꯩꯕ ꯑꯣꯏꯈꯤꯗꯦꯕ꯫ ꯇꯥꯝ ꯑꯍꯨꯝꯂꯛꯇꯤ ꯌꯥꯝ ꯁꯥꯡꯅ ꯊꯝꯕ ꯌꯥꯎꯏ꯫ ꯑꯗꯨꯕꯨ ꯃꯃꯥꯡꯗ ꯆꯍꯤ 2 PR ꯂꯩꯈꯤ ꯍꯥꯏꯗꯅꯁꯨ, ꯃꯃꯥꯡꯗ ꯂꯩꯈꯤꯕ PR ꯁ꯭ꯇꯥꯏꯜꯗꯨ ꯍꯟꯗꯛꯀꯤ ꯂꯩꯔꯤꯕ PR ꯁ꯭ꯇꯥꯏꯜꯗꯨ ꯈꯦꯠꯅꯕꯁꯨ ꯂꯩꯔꯝꯕ ꯌꯥꯏ ꯗꯥꯁꯨꯀꯣ꯫ ꯍꯥꯏꯗꯤ ꯃꯇꯝ ꯃꯇꯝꯒꯤ PRꯗꯨ ꯇꯉꯥꯏ ꯐꯗꯅ ꯑꯩꯈꯣꯏ ꯃꯦꯖꯣꯔꯤꯇꯤ ꯑꯣꯏꯔꯒ ꯂꯩꯈꯤꯗꯕ, ꯁꯔꯀꯥꯔ ꯊꯨꯒꯥꯏꯅꯤꯡꯕ, ꯈꯣꯈꯥꯏꯅꯤꯡꯕ ꯃꯌꯥꯝ ꯂꯩꯔꯝꯕ ꯌꯥꯏ ꯗꯥꯁꯨ꯫ ꯑꯗꯨꯅ ꯄꯥꯔꯠ ꯑꯃꯅꯤ꯫ ꯑꯗꯣ ꯍꯟꯗꯛꯀꯤꯁꯤꯃꯗꯤ ꯑꯦꯕꯁꯣꯂꯨꯠ ꯃꯦꯖꯣꯔꯤꯇꯤ ꯐꯪꯅ ꯐꯪꯅ, ꯑꯦꯕꯁꯣꯂꯨꯠ ꯃꯦꯖꯣꯔꯤꯇꯤ ꯐꯪꯅ ꯐꯪꯅ ꯁꯨꯛ ꯁꯥꯡꯅ ꯆꯍꯤ 1ꯒꯤ ꯃꯌꯥ ꯊꯝꯖꯤꯟꯕ ꯍꯥꯏꯁꯤꯗꯤ, ꯁꯤꯗꯤ ꯑꯩꯈꯣꯏ ꯌꯥꯝ ꯅꯨꯡꯉꯥꯏꯇꯕ ꯄꯣꯠ ꯑꯃ ꯑꯣꯏ ꯍꯥꯏꯇꯥꯔꯦ ꯗꯥꯁꯨ꯫ ꯑꯗꯨꯅ ꯈꯦꯠꯅꯕ ꯑꯗꯨꯝ ꯈꯔ ꯂꯩ꯫ ꯑꯗꯨꯅ ꯂꯩꯔꯤꯕ ꯐꯤꯕꯝꯁꯤ ꯃꯇꯥꯡꯗ ꯗꯥꯁꯨ ꯑꯩꯈꯣꯏꯅ ꯃꯅꯤꯄꯨꯔꯒꯤ ꯏꯁꯨꯁꯤ ꯍꯧꯖꯤꯛ ꯈꯨꯗꯝ ꯑꯣꯏꯅ ꯃꯅꯤꯄꯨꯔꯒꯤ ꯏꯁꯨꯁꯤ ꯈꯤꯇꯪ ꯀꯣꯠꯁꯤꯟꯖꯔꯀꯥꯟꯗ, ꯍꯧꯖꯤꯛ ꯈꯤꯇꯪ ꯀꯣꯠꯁꯤꯟꯖꯔꯀꯥꯟꯗ ꯍꯣꯔꯦꯟ ꯂꯥꯛꯄꯁꯨ ꯌꯥꯏ, ꯑꯗꯨ ꯈꯤꯇꯪ ꯄꯟꯖꯍꯧꯒꯦ ꯇꯧꯕꯅꯤ ꯗꯥꯁꯨ꯫ ꯑꯗꯨꯅ ꯃꯅꯤꯄꯨꯔꯒꯤ ꯏꯁꯨꯁꯤ ꯁꯔꯀꯥꯔ ꯁꯦꯝꯅꯕ ꯍꯣꯠꯅꯕ, ꯅꯠꯇ꯭ꯔꯒꯅ ꯉꯁꯥꯏꯒꯤ ꯃꯅꯤꯄꯨꯔꯒꯤ ꯏꯁꯨꯁꯤ ꯉꯁꯥꯏꯒꯤ ꯃꯣꯏ ꯃꯁꯦꯟ ꯃꯄꯥꯡꯒꯜ ꯀꯟꯅꯅꯕ, ꯌꯨꯅꯤꯇꯤ ꯑꯣꯏꯅꯕ ꯍꯣꯠꯅꯕꯗꯨꯒꯤ ꯋꯥꯐꯝ ꯅꯠꯇꯅ, ꯍꯧꯖꯤꯛꯁꯤ ꯇꯣꯉꯥꯟ ꯇꯣꯉꯥꯟꯕ ꯗꯤꯐ꯭ꯔꯦꯟ, ꯇꯣꯉꯥꯟ ꯇꯣꯉꯥꯟꯕ ꯃꯤꯑꯣꯏ ꯀꯅꯥ ꯀꯅꯥ ꯀꯔꯤ ꯀꯔꯤ ꯉꯥꯡꯉꯤ, ꯃꯅꯤꯄꯨꯔ ꯊꯨꯒꯥꯏꯅꯕ ꯀꯔꯤ ꯀꯔꯤ ꯍꯣꯠꯅꯔꯤꯒꯦ ꯍꯥꯏꯕꯁꯤꯗ ꯑꯩꯈꯣꯏ ꯀꯨꯞꯅ ꯌꯦꯡꯕ ꯑꯃ ꯆꯪꯉꯤ꯫ ꯑꯗꯨꯒꯤ ꯏꯁꯨꯁꯨ ꯑꯝꯇ ꯂꯩꯇ꯭ꯔꯦ ꯃꯣꯏꯗ ꯀꯣꯛꯇ꯫ ꯍꯧꯖꯤꯛ ꯈꯨꯗꯝ ꯑꯣꯏꯅ NSCN-IMꯒꯤ ꯗꯤꯄꯨꯇꯤ ꯑꯜꯇꯣ, ꯀꯔꯤꯕ, ꯗꯤꯄꯨꯇꯤ ꯑꯜꯇꯣ ꯀꯤꯔꯣꯟꯁꯦꯟ ꯍꯥꯏꯕ꯭ꯔꯥ, NSCN-IMꯒꯤ, ꯗꯥ ꯖꯤꯠ? VS ꯑꯇꯦꯝꯒꯤ꯫ ꯍꯥ? ꯍꯣꯏ, ꯍꯣꯏ, ꯍꯥꯏꯕꯤꯌꯨ, VS ꯑꯇꯦꯝꯒꯤꯗꯣ꯫ ꯂꯦꯐꯇꯤꯅꯦꯟ ꯖꯦꯅꯔꯦꯜ VS ꯑꯊꯦꯝ ꯍꯥꯏꯕ꯭ꯔꯥ ꯀꯩꯅꯣ? ꯍꯧꯖꯤꯛ ꯃꯥꯅ ꯉꯥꯡꯈꯠꯂꯛꯏꯁꯤ, ꯗꯥ ꯖꯤꯠ, ꯃꯥꯅ ꯉꯥꯡꯈꯠꯂꯛꯏꯁꯤ ꯃꯁꯤ ꯑꯩꯈꯣꯏ ꯁꯨꯝ ꯅꯩꯅꯁꯦꯕ, ꯗꯥ ꯖꯤꯠꯀꯣ, ꯅꯩꯅꯁꯦ ꯍꯥꯏꯗꯤ ꯑꯩꯈꯣꯏꯅ ꯕꯥꯏꯁ ꯂꯩꯕ ꯋꯥ ꯅꯠꯇꯦ꯫ ꯍꯧꯖꯤꯛ ꯃꯥꯅ ꯉꯔꯥꯡ ꯄꯤꯕ ꯁ꯭ꯇꯦꯠꯃꯦꯟꯗ ꯆꯨꯔꯆꯥꯟꯄꯨꯔꯁꯤ ꯀꯨꯀꯤꯁꯤꯡꯅ ꯁꯦꯄꯔꯦꯠ ꯑꯦꯗꯃꯤꯅꯤꯁꯇ꯭ꯔꯦꯁꯟ ꯇꯥꯅꯤ ꯍꯥꯏꯇꯥꯔꯒꯗꯤ ꯅꯥꯒꯥꯒꯤ ꯂꯩꯔꯤꯕ, ꯃꯣꯏꯒꯤ ꯂꯩꯔꯤꯕ ꯉꯁꯥꯏꯒꯤ NSCN-IMꯅ ꯐꯨꯜꯂꯤ ꯁꯄꯣꯔꯠ ꯇꯧꯅꯤ ꯍꯥꯏꯒꯠꯂꯦ ꯀꯣ꯫ ꯑꯗꯨꯒ